ꯇꯣꯉꯥꯟ ꯇꯣꯉꯥꯟꯕ ꯊꯧꯗꯣꯛ ꯃꯌꯥꯝ ꯑꯃ ꯁꯨꯃꯥꯏꯅ ꯊꯣꯛꯇꯨꯅ ꯂꯩꯔꯤꯉꯩ ꯃꯔꯛꯁꯤꯗ ꯑꯩꯈꯣꯏꯒꯤ ꯄꯥꯜꯂꯤꯕ ꯂꯩꯉꯥꯛ BJPꯁꯤꯅ ꯀꯔꯤꯒꯨꯝꯕ ꯑꯦꯛꯁꯟ ꯑꯃꯠꯇ ꯂꯧꯈꯠꯇꯅ ꯑꯗꯨꯃꯛ ꯂꯩꯕꯁꯦ, ꯁꯤꯁꯤꯅ ꯇꯥꯛꯄꯗ ꯑꯩꯈꯣꯏꯒꯤ BJPꯁꯦ ꯃꯤꯂꯤꯇꯦꯟꯁꯤꯡ ꯁꯧꯒꯠꯄ, ꯍꯥꯏꯗꯤ ꯁꯔꯀꯥꯔꯅꯤ ꯍꯥꯏꯅ ꯂꯧꯕ ꯌꯥꯕ꯭ꯔꯥ? ꯀꯔꯤ ꯋꯥꯐꯝ ꯊꯝꯕꯤꯅꯤꯡꯉꯤ? ꯑꯗꯨꯝ ꯀꯩꯅꯣ, ꯑꯩꯈꯣꯏꯒꯤ ꯋꯥ ꯉꯥꯡꯗ꯭ꯔꯒꯁꯨ ꯑꯗꯨꯝ ꯇꯥꯕ ꯖꯥꯠꯅꯤ ꯃꯥꯒꯤ ꯀꯩꯅꯣꯅꯤ, "Silence is consent" ꯀꯥꯏꯅ ꯍꯥꯏꯗꯥꯏꯅꯦ꯫ ꯇꯨꯃꯤꯟ ꯂꯩꯔꯗꯤ ꯑꯗꯨꯝ ꯌꯥꯔꯦ꯫ ꯇꯦꯔꯣꯔꯤꯁ ꯃꯌꯥꯝꯅ ꯇꯧꯔꯤꯕ ꯐꯠꯇꯕ ꯊꯕꯛ, ꯅꯣꯡꯉꯥꯟꯕ ꯇꯧꯔꯤꯕ ꯊꯕꯛ, ꯑꯗꯒꯤ ꯃꯤꯌꯥꯝꯒꯤ ꯀꯩꯅꯣ ꯇꯧꯔꯤꯕ ꯃꯌꯥꯝꯁꯤꯡ, ꯃꯤꯀꯛ ꯃꯤꯔꯥꯎ ꯈꯣꯟꯅ ꯊꯜꯂꯤꯕ, ꯑꯗꯒꯤ ꯂꯩꯗꯅ, ꯁꯦꯀꯨꯔꯤꯇꯤ ꯂꯩꯇ꯭ꯔꯤꯕ, ꯀꯩꯅꯣ, ꯀꯔꯤ ꯊꯣꯛꯀꯅꯤ, ꯍꯣꯔꯦꯟ ꯀꯔꯤ ꯊꯣꯛꯀꯅꯤ, ꯑꯦꯅꯤ ꯇꯥꯏꯝ ꯍꯦꯛꯇ ꯁꯤꯕ ꯌꯥꯕ ꯃꯌꯥꯝꯁꯤꯗ ꯇꯨꯃꯤꯟꯅ ꯂꯩꯁꯟꯕ ꯍꯥꯏꯁꯤꯗꯤ ꯀꯟꯁꯦꯟ ꯇꯧꯕ ꯌꯥꯕ꯫ ꯑꯗꯨꯅ ꯇꯥꯖꯤꯗꯥꯅ ꯍꯥꯏꯔꯤꯕꯗꯨꯗ ꯑꯗꯨꯝ ꯇꯥꯕ ꯍꯥꯏꯕ ꯇꯥꯔꯦ꯫ ꯍꯣꯏ꯫ ꯑꯩꯗꯤ ꯃꯔꯛꯇ ꯑꯃꯨꯛ ꯅꯤꯡꯁꯤꯡꯉꯛꯏꯕꯅꯤꯅꯦ꯫ ꯔꯥꯖ꯭ꯌ ꯁꯚꯥꯒꯤ ꯏꯂꯦꯛꯁꯟꯗꯨ ꯀꯦꯟꯗꯤꯗꯦꯠ ꯑꯃꯇꯪ ꯂꯥꯛꯄꯗꯒꯤ ꯉꯟꯇꯥꯅ ꯁꯨꯝ ꯀꯥꯈꯤꯕꯒꯤ ꯋꯥꯅꯤ꯫ ꯉꯁꯤꯒꯤ ꯁꯦꯡꯂꯕ ꯅꯨꯃꯤꯠꯁꯦ ꯖꯨꯟ 18ꯁꯤꯗꯒ ꯇꯧꯁꯜꯂꯀꯥꯟꯗ ꯄꯣꯄꯨꯂꯔꯥꯏꯁ ꯇꯧꯔꯒ ꯃꯩꯇꯩ ꯅꯥꯒꯥꯒꯤ ꯑꯣꯏꯕ ꯄꯣꯠꯀꯗꯨ ꯑꯩꯈꯣꯏꯒꯤ ꯍꯦꯛ ꯀꯩꯅꯣꯒ ꯚꯣꯂꯨꯃꯤꯅꯁ ꯑꯣꯏꯍꯟꯅꯕ ꯁꯤꯟꯕꯒꯤ ꯀꯩꯅꯣꯒꯁꯨ ꯏꯟꯇꯦꯟꯁꯟꯒ ꯌꯥꯎꯕ꯭ꯔꯥ? ꯑꯗꯨꯒ ꯅꯥꯒꯥꯒꯤ ꯂꯩꯔꯤꯕ ꯄꯣꯠꯁꯛ ꯑꯗꯨꯒ ꯃꯩꯇꯩꯒꯤ ꯂꯩꯔꯤꯕ ꯄꯣꯠꯁꯛꯁꯤꯗꯤ ꯃꯩꯇꯩꯅꯕꯨ ꯂꯥꯜꯂꯣ, ꯅꯥꯒꯥꯅꯕꯨ ꯂꯥꯜꯂꯣꯀꯣ, ꯉꯁꯥꯏꯒꯤ ꯑꯩꯈꯣꯏꯗ ꯇꯠꯅ ꯊꯥꯅ ꯌꯥꯗ꯭ꯔꯕ ꯑꯩꯈꯣꯏꯒꯤ ꯀꯩꯅꯣꯝꯃ ꯑꯔꯤꯕ ꯃꯔꯤ ꯑꯃꯈꯛ ꯂꯩꯔꯤꯑꯕ ꯅꯥꯒꯥ ꯑꯩꯈꯣꯏꯒꯤ ꯀꯩꯅꯣꯁꯤꯡꯒꯤ ꯃꯔꯛꯇ, ꯃꯩꯇꯩꯁꯤꯡꯒꯤ ꯃꯔꯛꯇ꯫ ꯑꯁꯤꯗꯤ ꯀꯩꯅꯣ ꯐꯅ ꯑꯩꯒꯤ ꯑꯣꯏꯕ ꯏꯚꯟ ꯀꯩꯅꯣꯒꯤ NSCN-IMꯒꯤ 97ꯗꯒꯤ ꯂꯥꯛꯄ ꯃꯣꯏꯒꯤ ꯑꯣꯏꯕ ꯅꯥꯒꯥꯂꯦꯟꯒꯤ ꯋꯥꯔꯤ ꯑꯣꯏꯒꯦꯔꯥ, ꯑꯗꯒꯤ ꯀꯩꯅꯣ ꯃꯅꯤꯄꯨꯔ ꯅꯦꯁꯅꯦꯂꯤꯖꯝꯒꯤ ꯋꯥꯔꯤ ꯑꯣꯏꯒꯦꯔꯥꯀꯣ, ꯐꯅ ꯃꯗꯨꯅ ꯍꯥꯏꯔꯤꯕ ꯐꯨꯔꯨꯞ ꯃꯌꯥꯝꯒꯤ, ꯅꯥꯒꯥꯒꯤ ꯐꯨꯔꯨꯞꯁꯤꯡꯒ ꯃꯩꯇꯩꯒꯤ ꯐꯨꯔꯨꯞꯁꯤꯡꯒꯤ ꯃꯔꯛꯇ ꯍꯧꯃꯤꯟ ꯀꯥꯃꯤꯟꯅꯔꯛꯄꯗ ꯊꯥꯅ ꯊꯥꯅ ꯌꯥꯗ꯭ꯔꯕ ꯌꯦꯜꯍꯧꯃꯤ ꯑꯣꯏꯃꯤꯟꯅꯔꯛꯄꯒꯤ ꯑꯃ ꯂꯩꯕꯁꯦ, ꯃꯁꯤꯅ ꯀꯩꯅꯣ ꯁꯨꯡꯉꯝ ꯉꯝꯃꯣꯏꯕ ꯁꯤꯒꯨꯝꯕꯁꯦ꯫ ꯑꯗꯨꯅ ꯑꯩꯈꯣꯏꯅ ꯏꯚꯟ 2001ꯒꯤ ꯋꯤꯗꯥꯎꯠ ꯇꯦꯔꯤꯇꯣꯔꯤꯌꯦꯜ ꯂꯤꯃꯤꯠ ꯀꯥꯏꯅ ꯇꯧꯔꯀꯥꯟꯗ ꯑꯆꯧꯕ ꯏꯍꯧ ꯇꯧꯗꯨꯅ ꯅꯨꯃꯤꯠꯇꯨꯗ ꯃꯤ 14ꯒ ꯁꯤꯗꯅ ꯉꯁꯤ ꯍꯥꯏꯕ ꯅꯨꯃꯤꯠꯁꯤꯒꯤ 2001ꯗꯒ ꯂꯩꯈꯤꯗ꯭ꯔꯤꯕ ꯑꯩꯈꯣꯏ ꯃꯤꯀꯞ ꯃꯤꯔꯥꯎꯈꯣꯟ ꯃꯌꯥꯝ ꯑꯃ ꯑꯩꯈꯣꯏ ꯇꯨꯕꯨ ꯆꯨꯡꯉꯤꯀꯣ꯫ ꯑꯗꯨꯒꯤ ꯃꯇꯨꯡꯗ 4 ꯑꯃꯒ 18, ꯍꯧꯖꯤꯛ ꯍꯧꯖꯤꯛꯁꯨ ꯀ꯭ꯔꯦꯀꯨ ꯄꯥꯔꯛꯇ ꯃꯅꯤꯄꯨꯔ ꯃꯤꯌꯥꯝꯅ ꯄꯤ ꯆꯤꯟꯊꯅ ꯑꯩꯈꯣꯏꯒꯤ ꯀꯩꯅꯣ ꯇꯧꯔꯤꯕꯅꯤ, ꯀꯩꯅꯣ, ꯍꯩ ꯂꯩ ꯀꯠꯂꯤꯕꯅꯤ, ꯍꯧꯖꯤꯛ ꯍꯧꯖꯤꯛꯁꯦ ꯀꯠꯂꯤꯕꯅꯦꯕ꯫ ꯁꯤꯃꯛ ꯑꯣꯏꯗꯨꯅꯁꯨ ꯑꯩꯈꯣꯏꯅ ꯂꯩꯔꯤꯕ ꯃꯇꯝꯗꯨꯒꯤ ꯑꯣꯏꯕ ꯈꯤꯇꯪ ꯂꯥꯟꯈꯤꯕ ꯈꯣꯠꯈꯤꯕ ꯅꯠꯇ꯭ꯔꯒ ꯊꯑꯣꯏꯅ ꯀꯩꯅꯣ ꯑꯣꯊꯣꯔꯤꯇꯤ, ꯁꯦꯟꯇ꯭ꯔꯦꯜ ꯀꯩꯅꯣꯁꯤꯡꯁꯤꯅ ꯂꯥꯜꯍꯟꯕ ꯈꯣꯠꯍꯟꯕ ꯃꯌꯥꯝꯗ ꯈꯤꯇꯪ ꯅꯤꯡꯗꯣꯟ ꯄꯣꯝꯅꯈꯤꯕ, ꯌꯥꯅꯗꯕ ꯂꯩꯈ꯭ꯔꯒꯁꯨ ꯉꯁꯤ ꯑꯗꯨꯝ ꯄꯨꯟꯗꯅ ꯀꯂꯦꯛꯇꯤꯞꯂꯤ ꯑꯩꯈꯣꯏ ꯋꯥꯛ ꯇꯧꯃꯤꯟꯅꯕ ꯑꯩꯈꯣꯏꯒꯤ ꯃꯩꯇꯩ ꯅꯥꯒꯥꯒꯤ ꯑꯣꯏꯕ ꯄꯣꯠꯁꯛ ꯑꯃ ꯂꯥꯛꯏꯅꯁꯦ꯫ ꯁꯤ ꯀꯅꯥꯝꯇꯅ ꯊꯥꯗꯠꯄ ꯉꯝꯃꯣꯏ ꯍꯥꯏꯕ꯫ ꯑꯩꯅ ꯂꯥꯜꯂꯨꯔꯒꯁꯨ, ꯑꯗꯒꯤ ꯃꯩꯇꯩꯅ ꯂꯥꯜꯂꯒꯁꯨ, ꯃꯩꯇꯩ ꯄꯥꯉꯜꯅ ꯂꯥꯜꯂꯒꯁꯨ, ꯑꯗꯒꯤ ꯀꯔꯤ, ꯑꯩꯈꯣꯏꯒꯤ ꯀꯣꯝ ꯀꯣꯏꯔꯦꯡ ꯂꯩꯗꯅ, ꯁꯤꯒꯤ ꯃꯔꯛꯇꯒꯤ ꯃꯁꯥꯁꯦ ꯃꯅꯤꯄꯨꯔꯤꯅꯤ ꯁꯦꯡꯅ ꯈꯟꯖꯕ, ꯈꯣꯏꯔꯤ ꯅꯥꯎꯐꯝ ꯇꯥꯔꯒ ꯂꯩꯖꯕ, ꯃꯃꯥ ꯂꯩꯕꯥꯛꯅꯤ ꯈꯟꯖꯕꯁꯤꯡꯒꯤ ꯃꯔꯛꯇꯗꯤ ꯑꯦꯖꯦꯟꯗꯥ ꯈꯔ ꯂꯩꯈ꯭ꯔꯒꯁꯨ ꯃꯗꯨ ꯄꯨꯂꯞ ꯀꯥꯎꯊꯣꯛꯃꯤꯟꯅꯔꯒ ꯆꯠꯃꯤꯟꯅꯕ ꯉꯝꯕꯒꯤ ꯁ꯭ꯄꯤꯔꯤꯠꯇꯣ ꯑꯩꯈꯣꯏꯗ, ꯃꯁꯤꯅꯤ ꯑꯩꯈꯣꯏꯒꯤ ꯅꯦꯁꯅꯦꯂꯤꯖꯝ, ꯑꯩꯈꯣꯏꯒꯤ ꯆꯍꯤ ꯂꯤꯁꯥꯡꯁꯤꯅ ꯂꯥꯛꯄꯒꯤ ꯄꯣꯠꯇꯣꯀꯣ꯫ ꯃꯗꯨꯒꯗꯨ ꯇꯧꯒꯦꯅ ꯈꯟꯕ꯭ꯔꯥ? ꯀꯩꯅꯣ, ꯉꯁꯥꯏꯒꯤ ꯀꯩꯅꯣ, ꯍꯦꯛꯇ ꯂꯥꯟꯅ ꯎꯍꯟꯅꯕꯒ ꯈꯟꯕ, ꯑꯗꯨꯒꯨꯝꯕ ꯃꯥꯟꯕꯁꯨ ꯌꯥꯎꯋꯦꯕ ꯉꯁꯥꯏꯒꯤ꯫ ꯑꯗꯒꯤ ꯑꯃꯗꯤ ꯂꯩꯉꯥꯛꯁꯤꯕꯨ ꯂꯩꯔꯤꯕ꯭ꯔꯥ ꯂꯩꯇꯕ꯭ꯔꯥ ꯍꯥꯏꯕ ꯀꯣꯏꯁꯟꯗꯨꯅꯦꯕꯀꯣ꯫ ꯀꯣꯟꯁꯇꯤꯇ꯭ꯌꯨꯁꯟꯒꯤ ꯃꯇꯨꯡ ꯏꯟꯅ ꯌꯥꯝꯗ꯭ꯔꯕꯗ MLA 12 ꯂꯩꯒꯗꯧꯅꯤ, ꯂꯩꯍꯟꯗꯦ꯫ ꯑꯗꯒꯤ then unified ꯀꯃꯥꯟꯒꯤ ꯀꯩꯅꯣꯁꯤꯅ ꯀꯗꯥꯏꯗ ꯂꯩꯈ꯭ꯔꯤꯅꯣ? ꯆꯤꯐ ꯃꯤꯅꯤꯁꯇꯔ ꯄꯥꯏꯒꯗꯧꯕꯅꯤ, ꯄꯥꯏꯗꯦ꯫ ꯑꯗꯒꯤ ꯑꯃꯨꯛꯁꯨ ꯀꯩꯅꯣꯅꯤ, ꯀꯔꯤꯃꯠꯇ ꯉꯁꯥꯏꯒꯤ ꯀꯩꯅꯣꯅꯤ, ꯁ꯭ꯋꯥꯏꯒꯤ ꯑꯣꯏꯕ ꯁꯣꯔꯣꯛ ꯀꯣꯏꯂꯥꯁ ꯊꯥꯕ, ꯑꯗꯒꯤ ꯀꯩꯅꯣꯒꯤ ꯏꯅꯣꯒ꯭ꯔꯦꯁꯟꯒꯤ ꯀꯩꯅꯣ ꯈꯔ ꯌꯨꯡꯕ ꯑꯃ ꯇꯧꯕ, ꯑꯗꯒꯤ ꯁꯤꯒꯨꯝꯕ ꯀꯩꯅꯣ ꯈꯔ ꯀꯣ, ꯃꯌꯥꯝꯅ ꯍꯥꯏꯅꯩꯗꯨꯅꯤ, ꯀꯩꯅꯣꯅꯤ, ꯀꯦꯟꯗ꯭ꯔꯒꯤ ꯑꯣꯏꯕ ꯀꯩꯅꯣꯅꯤ, CM ꯑꯣꯏꯔꯗꯤ CM ꯑꯣꯏꯕ ꯗꯤꯁꯇ꯭ꯔꯤꯛꯁꯨ ꯑꯗꯨꯝ ꯑꯗꯨꯒꯤ ꯑꯣꯏꯕ ꯀꯩꯅꯣꯗ ꯂꯥꯛꯑ ꯁꯦꯟ ꯇꯥꯟꯅ ꯈꯣꯠꯅꯕ ꯀꯔꯤꯒꯨꯝꯕ ꯈꯔ ꯇꯧ ꯂꯩꯔꯕ꯭ꯔꯥ ꯀꯣ? ꯑꯗꯨꯒꯨꯝꯕꯒꯤꯒ ꯍꯥꯏꯅꯔꯤꯁꯦ꯫ ꯑꯗꯨꯅ ꯗꯤꯁꯤꯖꯟ ꯑꯃꯠꯇꯒ ꯂꯧꯗꯕ, ꯑꯗꯨꯒ ꯏꯚꯟ ꯀꯟꯗꯦꯝ ꯇꯧꯕ, ꯀꯣꯝꯄꯦꯟꯁꯦꯁꯟ ꯄꯤꯕ, ꯁ꯭ꯋꯥꯏꯐꯥꯎꯒꯤ ꯍꯛꯀ ꯄꯤꯕ, ꯁꯤꯒꯤ ꯃꯌꯥꯝ ꯁ꯭ꯋꯥꯏꯁꯤꯗꯤ ꯃꯃꯥꯡꯒꯤ ꯒꯚꯔꯟꯃꯦꯟꯠꯇꯒꯤ ꯍꯧꯔꯒ ꯌꯦꯡꯒꯗꯕꯅꯤ ꯃꯤꯠꯌꯦꯡꯁꯤ, ꯍꯧꯖꯤꯛꯈꯛꯀꯤ ꯅꯠꯇꯕ꯫ ꯂꯩꯔꯤꯕ BJP ꯁꯔꯀꯥꯔꯁꯤꯅꯁꯨ ꯆꯪꯁꯤꯜꯂꯛꯏꯕ ꯃꯥꯒꯤ ꯃꯣꯗꯦꯂꯤꯇꯤ ꯃꯌꯥꯝ, ꯍꯥꯏꯕꯗꯤ ꯍꯦꯛ ꯂꯩꯀꯥꯟꯗ ꯐꯣꯔꯃꯔ CMꯅꯒ ꯊꯣꯛꯂꯛꯄ ꯃꯇꯝꯗ ꯆꯤꯡꯅ ꯀꯩꯅꯣꯅ, ꯑꯃꯤꯠ ꯁꯥꯍꯅ ꯇꯧꯔꯒꯦ, ꯀꯩꯅꯣ ꯇꯝꯄꯥꯛꯅ ꯑꯩꯅ ꯇꯧꯔꯣ ꯍꯥꯏꯔꯦꯅ ꯍꯥꯏꯗꯒꯤ ꯑꯗꯨꯝ ꯍꯧꯈ꯭ꯔꯕꯅꯤ꯫ ꯃꯗꯨꯒꯤ ꯑꯣꯏꯕ ꯀꯩꯅꯣ ꯌꯦꯡꯉꯀꯥꯟꯗ ꯍꯧꯖꯤꯛꯁꯦ ꯀꯔꯤꯝꯇ ꯇꯧ ꯌꯥꯔꯣꯏ, ꯍꯥꯏꯕꯗꯤ ꯀꯔꯤꯝ ꯇꯧꯗꯕ ꯑꯣꯏꯔꯝꯕꯁꯨ ꯌꯥꯏ ꯀꯥꯏꯅ ꯍꯥꯏꯅꯔꯤꯁꯦ꯫ ꯑꯗꯨꯅ ꯃꯁꯤ ꯀꯩꯅꯣꯅꯤ, ꯑꯩꯈꯣꯏꯒꯤ ꯑꯣꯏꯕ ꯏꯟꯀꯝꯄꯤꯇꯦꯟꯁꯤ, ꯑꯗꯩ ꯑꯩꯈꯣꯏ ꯃꯤꯌꯥꯝꯒꯤꯁꯨ ꯏꯝꯄꯥꯔꯐꯦꯛ ꯍꯥꯏꯕ ꯇꯥꯔꯦ, ꯃꯇꯤꯛ ꯆꯥꯅ ꯆꯥꯅ ꯑꯩꯈꯣꯏꯒꯤ ꯀꯩꯅꯣ ꯂꯤꯗꯔꯁꯤꯞꯀꯤ ꯀꯩꯅꯣ ꯃꯌꯥꯝꯁꯦ ꯑꯩꯈꯣꯏꯅ ꯊꯥꯒꯠꯈꯤꯗꯕ, ꯑꯗꯨꯒ ꯀꯩꯅꯣꯅꯦ, CM ꯑꯁꯤ ꯀꯔꯤꯅꯣ, ꯑꯗꯨꯒ ꯀꯦꯕꯤꯅꯦꯠ ꯃꯤꯅꯤꯁꯇꯔ ꯑꯁꯤ ꯀꯔꯤꯅꯣ, ꯑꯗꯨꯒ ꯀꯔꯤ MLA ꯑꯁꯤꯅ ꯀꯔꯤꯅꯣ ꯀꯥꯏꯅ, ꯂꯦꯖꯤꯁꯂꯦꯆꯔꯅꯤ ꯀꯥꯏꯅ ꯍꯥꯏꯕ, ꯑꯗꯒꯤ ꯃꯗꯨꯅ ꯑꯃꯨꯛꯁꯨ ꯀꯔꯤꯅꯣ, ꯚꯥꯔꯠꯀꯤ ꯃꯅꯨꯡꯗꯗꯤ ꯀꯣ ꯇꯥꯖꯤꯗꯥ, ꯑꯩꯈꯣꯏꯒꯤ ꯀꯩꯅꯣꯅꯤ, ꯀꯩꯅꯣ central list, state list, concurrent list and ꯀꯩꯅꯣ ꯔꯦꯁꯤꯗꯨꯋꯦꯜ ꯂꯤꯁ ꯑꯅ ꯉꯁꯥꯏꯒꯤ ꯃꯈꯜ ꯃꯈꯜ ꯈꯥꯏꯗꯣꯛꯑꯀꯥꯟꯗ ꯑꯩꯈꯣꯏ ꯁ꯭ꯇꯦꯠꯀꯤ ꯄꯋꯥꯔ, ꯁꯦꯟꯇꯔꯒꯤ ꯄꯋꯥꯔ, ꯑꯗꯨꯒ ꯉꯁꯥꯏꯒꯤ ꯁꯦꯟꯇꯔ ꯁ꯭ꯇꯦꯠ ꯑꯅꯤꯅ ꯇꯧꯃꯤꯟꯅꯒꯗꯧꯕ, ꯑꯗꯨ ꯅꯠꯇꯕ ꯑꯍꯦꯟꯕ ꯔꯦꯁꯤꯗꯨꯋꯦꯜ ꯂꯤꯁꯀꯤ ꯀꯩꯅꯣꯒ ꯂꯩꯔꯤꯕ ꯃꯌꯥꯝꯁꯦ ꯃꯨꯟꯅ ꯃꯗꯨ ꯑꯩꯈꯣꯏ MLAꯗꯒꯤ ꯍꯧꯅ ꯈꯪꯒꯗꯧꯅꯦꯕ꯫ ꯈꯪꯉꯦ, ꯑꯩꯗꯤ ꯈꯪꯉꯦꯅꯗꯤ ꯂꯧꯕꯅꯤ, ꯑꯗꯨꯕꯨ ꯈꯪꯉꯝꯗꯕꯗꯨꯒꯤ ꯋꯥꯅꯤ꯫ ꯃꯁꯤ ꯈꯪꯕ ꯃꯤ ꯊꯥꯒꯠꯂꯛꯇꯕ ꯑꯩꯈꯣꯏꯒꯤꯁꯨ ꯏꯔꯥꯜ ꯂꯩꯇꯕꯗꯤ ꯅꯠꯇꯦ ꯍꯥꯏꯕꯗꯨꯕꯨ ꯌꯧꯅ ꯑꯩꯅ ꯌꯥꯎꯁꯟꯕꯅꯤꯀꯣ꯫ ꯍꯧꯖꯤꯛ ꯀꯩꯅꯣꯁꯤ ꯃꯤꯍꯨꯠꯁꯤꯡ ꯈꯛꯇꯪꯒꯤ ꯃꯔꯥꯜ ꯅꯠꯇꯦ ꯀꯥꯏꯅꯁꯨ ꯑꯩꯈꯣꯏꯅ ꯁꯨꯈꯪ ꯈꯪꯗ꯭ꯔꯕ, ꯈꯪꯉꯣꯅ ꯍꯥꯏꯔꯁꯨ ꯈꯪꯉꯔꯣꯏꯗꯧꯕ, ꯑꯗꯨꯒ ꯍꯥꯏꯒꯠꯇꯅ ꯉꯁꯥꯏꯒꯤ ꯀꯩꯅꯣ, ꯇ꯭ꯌꯨꯇꯔ ꯑꯃ ꯊꯝꯃꯁꯨ ꯈꯪꯉꯔꯣꯏꯗꯧꯕ ꯃꯤꯍꯨꯠ ꯑꯣꯏꯕꯒꯤ ꯀꯩꯅꯣꯝꯈꯛ ꯑꯩꯈꯣꯏꯗ ꯌꯥꯎꯔꯤ ꯍꯥꯏꯕꯀꯣ ꯇꯥꯖꯤꯗꯥ꯫ ꯁꯤꯒꯤ ꯃꯌꯥꯝꯁꯤꯒꯤ ꯀꯂꯦꯛꯇꯤꯞ ꯀꯩꯅꯣ ꯑꯃꯈꯛ ꯁꯣꯏꯔꯛꯄ, ꯁꯤꯒꯤ ꯀꯩꯅꯣꯁꯤ ꯑꯩꯈꯣꯏꯅ ꯎꯏ ꯍꯥꯏꯕꯅꯤꯗ꯫ ꯃꯗꯨꯒꯤ ꯃꯃꯤꯗꯨꯅꯤ ꯉꯁꯤ ꯑꯩꯈꯣꯏꯒꯤ ꯂꯩꯕ ꯁꯔꯀꯥꯔ ꯑꯁꯤꯅ ꯑꯗꯨꯝ ꯇꯝꯊꯤꯔꯕ ꯉꯁꯥꯏꯒꯤ ꯍꯦꯛꯇ ꯃꯇꯨꯞ ꯃꯇꯨꯞ ꯈꯛꯑꯒ, ꯀꯩꯅꯣ, ꯃꯤꯆꯝ ꯃꯤꯌꯥꯝ ꯍꯥꯠꯄꯗ ꯀꯔꯤꯝ ꯇꯧꯗ꯭ꯔꯕꯅꯤ꯫ ꯀꯩꯗꯧꯔꯒꯦ ꯑꯩꯈꯣꯏꯒꯤ ꯀꯟꯗꯦꯝ ꯇꯧꯕ ꯍꯥꯏꯁꯤꯕꯨ, ꯅꯤꯡꯊꯧ ꯍꯥꯏꯔꯣ ꯅꯠꯇ꯭ꯔꯒ ꯀꯩꯅꯣ CMꯕꯨ ꯍꯥꯏꯔꯣ, ꯃꯥꯒꯤ ꯍꯦꯛ ꯀꯩꯅꯣꯃꯛꯇꯗ, ꯃꯌꯨꯝꯃꯛꯇꯗ, ꯃꯅꯤꯄꯨꯔꯁꯦ ꯃꯥꯒꯤ ꯃꯌꯨꯝ ꯅꯠꯇ꯭ꯔꯣ? ꯃꯌꯨꯝꯒꯤ ꯃꯛꯇꯗ ꯃꯥꯒꯤ ꯑꯣꯏꯕ ꯀꯩꯅꯣ ꯏꯃꯨꯡ ꯃꯅꯨꯡ ꯅꯠꯇ꯭ꯔꯣ? ꯃꯥꯒꯤ ꯄ꯭ꯔꯖꯥ ꯑꯃ ꯑꯣꯏꯔꯣ, ꯐꯨꯔꯨꯞ 37ꯒꯤ ꯃꯤꯆꯝ ꯑꯃꯕꯨ ꯃꯇꯨꯞ ꯃꯇꯨꯞ ꯀꯛꯑꯒ ꯍꯥꯠꯂꯀꯥꯟꯗ, ꯑꯁ, ꯅꯨꯡꯉꯥꯏꯇꯦ, ꯍꯛꯆꯤꯟꯅ ꯂꯧꯏ ꯍꯥꯏꯕꯅ ꯂꯩꯕꯁꯦ, ꯃꯁꯤꯗꯒꯤ ꯍꯦꯟꯅ ꯇꯣꯟꯕ ꯑꯗꯨ ꯎꯄꯥꯏ ꯂꯩꯇ꯭ꯔꯕ ꯀꯩꯅꯣꯁꯤ ꯂꯩꯇꯦ꯫ ꯁꯤꯗꯤ ꯇꯤꯡ ꯐꯨꯗꯣꯛꯀꯗꯕꯅꯤ ꯍꯥꯏꯕꯅꯤꯗ꯫ ꯑꯩꯅ ꯍꯥꯏꯖꯕꯗꯤ ꯀꯩꯁꯨ ꯅꯠꯇꯦ, ꯁꯦꯟ ꯊꯨꯝꯕꯨꯗꯤ ꯄꯥꯏꯒꯤꯅꯤ, ꯂꯟ ꯊꯨꯝꯁꯨ ꯄꯥꯏꯒꯤꯅꯤ, ꯃꯇꯝ ꯈꯔꯒꯤ ꯀꯩꯅꯣꯅꯤ, ꯁꯛꯇꯤꯗꯤ ꯂꯩꯅꯤ, ꯆꯍꯤ 100ꯗꯤ ꯁꯨꯅ ꯍꯤꯡꯉꯣꯏꯗꯅ꯫ ꯑꯗꯣ ꯄꯨꯋꯥꯔꯤꯒꯤ ꯀꯥꯡꯈꯣꯡꯗ ꯎꯐꯨꯜ ꯑꯣꯏꯅ ꯂꯩꯒꯤꯅꯤ꯫ ꯑꯗꯨꯒ ꯀꯩꯅꯣꯅꯤ, ꯃꯤꯑꯣꯏꯕꯕꯨ, ꯃꯤꯑꯣꯏꯕꯒꯤ ꯄꯨꯋꯥꯔꯤꯗ ꯅꯤꯡꯁꯤꯡꯕ ꯍꯥꯏꯕꯁꯦ, ꯑꯐꯕꯒꯤ ꯅꯤꯡꯁꯤꯡꯕ ꯍꯥꯏꯕ ꯑꯃ, ꯐꯠꯇꯕ ꯍꯥꯏꯕ ꯅꯤꯡꯁꯤꯡꯕ ꯑꯃꯀꯣ꯫ ꯏꯚꯟ ꯅꯦꯜꯁꯟ ꯃꯟꯗꯦꯂꯥ, ꯒꯥꯟꯙꯤ ꯅꯨꯡꯙꯤꯕꯨ ꯑꯣꯏꯔꯣ, ꯁꯨꯝ ꯅꯤꯡꯁꯤꯡꯕꯒꯤ ꯃꯥꯏꯀꯩ ꯄꯔꯁꯄꯦꯛꯇꯤꯞ ꯑꯃꯀꯣ꯫ ꯍꯣꯏ꯫ ꯖꯅꯇꯥ ꯏꯔꯥꯕꯣꯠ, ꯂꯝꯌꯥꯟꯕ ꯏꯔꯥꯕꯣꯠ ꯅꯤꯡꯁꯤꯡꯕꯒꯤ ꯄꯔꯁꯄꯦꯛꯇꯤꯞ ꯑꯃꯅ, ꯁꯣꯝꯗ ꯏꯗꯤ ꯑꯃꯤꯟ, ꯍꯤꯠꯂꯔ, ꯑꯗꯒꯤ ꯀꯔꯤ ꯅꯥꯠꯁꯤꯒꯤ ꯀꯔꯤꯒꯤ ꯅꯤꯡꯁꯤꯡꯕꯒꯤ ꯃꯈꯜ ꯑꯅꯤ ꯂꯩ, ꯑꯁꯤ ꯈꯪꯒꯗꯕꯅꯤꯀꯣ꯫ ꯑꯗꯨꯅ ꯁꯤꯅ ꯍꯦꯟꯅ ꯃꯔꯨ ꯑꯣꯏꯗ꯭ꯔꯥ ꯍꯥꯏꯕꯅꯤꯗ꯫ ꯄꯣꯛꯄꯒꯤ ꯃꯇꯝ ꯈꯔ ꯁꯅꯥ ꯂꯨꯄꯥ ꯄꯋꯥꯔ ꯃꯌꯥꯝ ꯄꯥꯏ ꯂꯩꯔꯀꯥꯟꯗ ꯑꯩꯅ ꯍꯦꯛ ꯀꯩꯅꯣ, ꯃꯤꯔꯣꯟ ꯃꯤꯔꯣꯟ ꯈꯨꯗꯤꯡꯒꯤ ꯈ꯭ꯋꯥꯏꯗꯒꯤ ꯄꯥꯡꯗꯕ ꯒꯣꯔꯃꯦꯟ, ꯈ꯭ꯋꯥꯏꯗꯒꯤ ꯀꯩꯅꯣ ꯇꯧꯗꯕ ꯂꯨꯆꯤꯡꯕ ꯅꯠꯇ꯭ꯔꯒ ꯃꯤꯍꯨꯠ ꯀꯥꯏꯅ ꯍꯥꯏꯔꯒ ꯑꯗꯨꯝ ꯂꯩꯍꯧꯒꯗꯕꯗꯣ, ꯃꯗꯨ ꯀꯩꯅꯣ, ꯍꯌꯦꯡ ꯑꯩꯒꯤ ꯁꯨꯔꯣꯟ ꯅꯨꯡꯂꯣꯟ ꯃꯌꯥꯝ ꯏꯁꯨꯁꯤꯡꯒꯤ ꯃꯃꯥꯡꯗ ꯑꯗꯨꯝ ꯆꯩꯔꯛꯀꯅꯤ ꯍꯥꯏꯕꯅꯤꯗ ꯃꯤꯅ꯫ ꯑꯗꯨꯒꯤ ꯀꯩꯅꯣꯗꯣ ꯌꯦꯡꯒꯗꯧꯅꯤ꯫ ꯁꯨꯃꯥꯏꯅ ꯊꯝꯒꯦ, ꯗꯥꯏꯇ ꯂꯧꯗꯦ꯫ ꯊꯥꯒꯠꯆꯔꯤ ꯑꯣꯖꯥ꯫ ꯑꯗꯨꯗꯨꯒ ꯑꯩꯈꯣꯏꯒꯤ ꯃꯈꯥ ꯇꯥꯅ ꯂꯥꯛꯆꯕꯗ,